ꯃꯤꯠꯌꯦꯡ ꯇꯥꯕꯤꯔꯤꯕ ꯄꯨꯝꯅꯃꯛꯄꯨ ꯒꯣꯔꯕꯥꯆꯣꯐꯅ ꯑꯍꯥꯟꯕꯃꯛꯇꯗ ꯇꯔꯥꯝꯅ ꯑꯣꯛꯆꯔꯤ꯫ ꯉꯁꯤꯒꯤ ꯚꯤꯗꯤꯑꯣ ꯑꯁꯤꯗꯤ ꯗꯤꯖꯣ ꯋꯥꯆ 2 ꯍꯥꯏꯔꯤꯕ ꯁ꯭ꯃꯥꯔꯠ ꯋꯥꯆ ꯑꯁꯤꯒꯤ ꯑꯟꯕꯣꯛꯁꯤꯡ ꯑꯃꯗꯤ ꯐꯥꯔꯁ ꯏꯝꯄ꯭ꯔꯦꯁꯟꯒꯤ ꯚꯤꯗꯤꯑꯣꯅꯤ꯫ ꯚꯤꯗꯤꯑꯣ ꯑꯁꯤꯕꯨ ꯃꯤꯠꯌꯦꯡ ꯇꯥꯕꯤꯔꯤꯕꯁꯤꯡꯅ ꯚꯤꯗꯤꯑꯣ ꯑꯁꯤꯕꯨ ꯂꯥꯏꯛ ꯇꯧꯁꯤꯟꯕꯤꯔꯝꯃꯨ꯫ ꯇꯨꯡꯗꯁꯨ ꯑꯁꯤꯒꯨꯝꯂꯕ ꯅꯨꯡꯉꯥꯏꯔꯕ ꯚꯤꯗꯤꯑꯣ ꯀꯌꯥ ꯌꯦꯡꯕꯤꯅꯕꯒꯤꯗꯃꯛꯇ ꯆꯦꯅꯦꯜ ꯑꯁꯤꯕꯨ ꯁꯕꯁꯀ꯭ꯔꯥꯏꯕ ꯇꯧꯗ꯭ꯔꯤꯕ ꯑꯣꯏꯔꯒꯗꯤ ꯆꯦꯅꯦꯜ ꯑꯁꯤꯕꯨ ꯁꯕꯁꯀ꯭ꯔꯥꯏꯕ ꯇꯧꯁꯤꯟꯕꯤꯔꯝꯃꯨ꯫ ꯉꯁꯤꯒꯤ ꯚꯤꯗꯤꯑꯣ ꯑꯁꯤ ꯃꯇꯥꯡ ꯑꯁꯤꯗ ꯍꯧꯖꯔꯒꯦ꯫ ꯚꯤꯗꯤꯑꯣ ꯑꯁꯤꯕꯨ ꯂꯣꯏꯕ ꯐꯥꯎꯕꯇꯪ ꯃꯤꯠꯌꯦꯡ ꯇꯥꯕꯤꯌꯨ꯫ ꯉꯁꯤꯒꯤ ꯚꯤꯗꯤꯑꯣ ꯑꯁꯤ ꯃꯇꯥꯡ ꯑꯁꯤꯗ ꯍꯧꯖꯔꯒꯦ꯫ ꯕꯣꯛꯁ ꯃꯅꯨꯡꯗ ꯀꯔꯤ ꯀꯔꯤ ꯌꯥꯎꯔꯤꯕꯒꯦ ꯍꯥꯏꯕꯗꯨ ꯃꯌꯥꯝ ꯄꯨꯟꯅ ꯌꯦꯡꯃꯤꯟꯅꯔꯁꯤ꯫ ꯍꯥꯏꯔꯤꯕ ꯗꯤꯖꯣ ꯋꯥꯆ 2 ꯑꯁꯤ ꯑꯩꯅ ꯐ꯭ꯂꯤꯞꯀꯥꯔꯠꯇꯒꯤ ꯑꯣꯔꯗꯔ ꯇꯧꯖꯕꯅꯤ꯫ ꯍꯥꯏꯔꯤꯕ ꯕꯣꯛꯁ ꯑꯁꯤꯒꯤ ꯃꯅꯨꯡꯗ ꯌꯥꯎꯔꯤꯕ ꯗꯤꯖꯣ ꯋꯥꯆ ꯑꯗꯨ ꯃꯌꯥꯝ ꯄꯨꯟꯅ ꯌꯦꯡꯃꯤꯟꯅꯔꯒ ꯀꯔꯤ ꯀꯔꯤ ꯄꯣꯠꯂꯝꯁꯤꯡ ꯌꯥꯎꯔꯤꯕꯒꯦ ꯍꯥꯏꯕꯗꯨ ꯃꯌꯥꯝ ꯄꯨꯟꯅ ꯈꯪꯃꯤꯟꯅꯔꯁꯤ꯫ ꯍꯥꯏꯔꯤꯕ ꯕꯣꯛꯁꯁꯤꯒꯤ ꯃꯅꯨꯡꯗ ꯗꯤꯖꯣ ꯋꯥꯆ 2 ꯑꯃꯗꯤ ꯃꯥꯒꯤ ꯏꯟꯚꯣꯏꯁꯅꯆꯤꯡꯕ ꯂꯩꯔꯦ꯫ ꯏꯟꯚꯣꯏꯁꯁꯤꯡ ꯑꯁꯤ ꯅꯥꯀꯟꯗ ꯊꯝꯖꯈ꯭ꯔꯒꯦ꯫ ꯍꯥꯏꯔꯤꯕ ꯗꯤꯖꯣ ꯋꯥꯆꯀꯤ ꯕꯣꯛꯁ ꯑꯁꯤ ꯃꯇꯧ ꯑꯁꯨꯝꯅ ꯇꯧꯏ꯫ ꯔꯤꯌꯦꯜꯃꯤ ꯇꯦꯛ ꯂꯥꯏꯐ ꯍꯥꯏꯕꯒꯤ ꯗꯤꯖꯣ ꯋꯥꯆ 2ꯒꯤ ꯕ꯭ꯔꯥꯟꯗꯤꯡ, ꯑꯗꯨꯒ ꯗꯤꯖꯣ ꯋꯥꯆ 2ꯒꯤ ꯄꯤꯛꯆꯔ ꯑꯗꯨ ꯁꯤꯗ ꯎꯕ ꯐꯪꯕꯤꯒꯅꯤ꯫ ꯑꯗꯨꯒ ꯃꯅꯤꯡ ꯊꯪꯕ ꯁꯔꯨꯛꯇ ꯃꯥꯒꯤ ꯕꯦꯁꯤꯛ ꯀꯔꯤ ꯀꯔꯤ ꯃꯆꯨ ꯑꯃꯗꯤ ꯍꯥꯏꯔꯤꯕ ꯗꯤꯖꯣ ꯋꯥꯆꯀꯤ ꯄ꯭ꯔꯥꯏꯁ, MRPꯅꯆꯤꯡꯕꯁꯤꯡ ꯑꯗꯨ ꯃꯌꯥꯝꯅ ꯁꯤꯗ ꯎꯕ ꯐꯪꯕꯤꯔꯒꯅꯤ꯫ ꯃꯇꯝ ꯃꯥꯡꯍꯟꯗꯅ ꯍꯥꯏꯔꯤꯕ ꯕꯣꯛꯁ ꯑꯁꯤ ꯍꯥꯡꯗꯣꯛꯂꯒ ꯃꯅꯨꯡꯗ ꯌꯥꯎꯔꯤꯕ ꯗꯤꯖꯣ ꯋꯥꯆ ꯑꯁꯤ ꯃꯇꯧ ꯀꯔꯝ ꯇꯧꯕꯒꯦ ꯍꯥꯏꯕꯗꯨ ꯃꯌꯥꯝ ꯄꯨꯟꯅ ꯌꯦꯡꯃꯤꯟꯅꯔꯁꯤ꯫ ꯑꯍꯥꯟꯕ ꯕꯦꯁꯤꯛ ꯐꯤꯆꯔꯁ ꯑꯣꯏꯅ ꯍꯥꯏꯔꯤꯕ ꯗꯤꯖꯣ ꯋꯥꯆ ꯑꯁꯤꯒꯤ ꯕꯦꯁꯤꯛ ꯐꯤꯆꯔꯁ ꯈꯔ ꯑꯗꯨꯝ ꯃꯃꯥꯡꯒꯤ ꯚꯤꯗꯤꯑꯣꯗꯁꯨ ꯍꯥꯏꯖꯈ꯭ꯔꯕꯅꯤ꯫ ꯍꯥꯏꯔꯤꯕ ꯗꯤꯖꯣ ꯋꯥꯆꯀꯤ ꯐꯤꯆꯔꯁ ꯑꯗꯨꯁꯦ ꯂꯩꯔꯦ꯫ ꯇꯆ ꯁ꯭ꯀ꯭ꯔꯤꯟ ꯑꯣꯏꯕ, 15 sport mode, blood oxygen, heart rate monitor, 5 ATM water resistant, 10 days battery life, 100 plus stylish watch facesꯅꯆꯤꯡꯕ ꯍꯥꯏꯔꯤꯕ ꯐꯤꯆꯔꯁꯤꯡ ꯑꯁꯤ ꯎꯕ ꯐꯪꯕꯤꯒꯅꯤ꯫ ꯁꯣꯝ ꯁꯥꯏꯠꯇꯅ ꯗꯤꯖꯣ ꯔꯤꯌꯦꯜꯃꯤ ꯇꯦꯛ ꯂꯥꯏꯐ ꯍꯥꯏꯕꯒꯤ ꯕ꯭ꯔꯥꯟꯗꯤꯡ ꯂꯩꯔꯦ꯫ ꯍꯥꯏꯔꯤꯕ ꯕꯣꯛꯁ ꯑꯁꯤ ꯍꯥꯡꯗꯣꯛꯂꯒ ꯃꯌꯥꯝ ꯄꯨꯟꯅ ꯌꯦꯡꯃꯤꯟꯅꯔꯁꯤ꯫ ꯍꯥꯏꯔꯤꯕ ꯕꯣꯛꯁ ꯑꯁꯤꯒꯤ ꯃꯅꯨꯡꯗ ꯏꯍꯥꯟ ꯍꯥꯟꯕ ꯑꯣꯏꯅ ꯍꯥꯏꯔꯤꯕ ꯔꯤꯌꯦꯜꯃꯤꯒꯤ ꯗꯤꯖꯣ ꯋꯥꯆ ꯑꯁꯤ ꯂꯩꯔꯦ꯫ ꯍꯥꯏꯔꯤꯕ ꯘꯔꯤ ꯑꯁꯤ ꯂꯧꯊꯣꯛꯆꯔꯒ ꯃꯇꯥꯏꯗ ꯊꯝꯖꯔꯒꯦ꯫ ꯍꯥꯏꯔꯤꯕ ꯘꯔꯤ ꯑꯁꯤ ꯃꯇꯥꯏꯗ ꯊꯝꯖꯔꯒꯦ꯫ ꯂꯣꯏꯅꯅ ꯕꯣꯛꯁ ꯑꯁꯤꯒꯤ ꯃꯅꯨꯡꯗ ꯀꯔꯤ ꯀꯔꯤ ꯌꯥꯎꯔꯤꯕꯒꯦ ꯍꯥꯏꯕꯗꯨ ꯑꯃꯨꯛ ꯃꯌꯥꯝ ꯄꯨꯟꯅ ꯌꯦꯡꯃꯤꯟꯅꯁꯤ꯫ ꯍꯥꯏꯔꯤꯕ ꯕꯣꯛꯁ ꯑꯁꯤꯒꯤ ꯃꯅꯨꯡꯗ ꯍꯥꯏꯔꯤꯕ ꯋꯥꯆ ꯑꯁꯤꯕꯨ ꯆꯥꯔꯖ ꯇꯧꯅꯕꯒꯤꯗꯃꯛꯇ ꯃꯦꯒꯅꯦꯇꯤꯛ ꯄꯤꯟ ꯑꯣꯏꯕ ꯑꯗꯨꯒꯨꯝꯕ ꯆꯥꯔꯖꯔꯒꯤ ꯀꯦꯕꯜ ꯑꯗꯨ ꯌꯥꯎꯔꯦ, ꯑꯃꯗꯤ ꯍꯥꯏꯔꯤꯕ ꯕꯣꯛꯁ ꯘꯔꯤ ꯑꯁꯤꯕꯨ ꯀꯅꯦꯛ ꯇꯧꯅꯕꯒꯤꯗꯃꯛꯇ QR ꯀꯣꯗꯅꯆꯤꯡꯕ ꯑꯃꯗꯤ ꯍꯥꯏꯔꯤꯕ ꯌꯨꯖꯔ ꯃꯦꯅꯨꯋꯦꯜꯅꯆꯤꯡꯕ ꯑꯗꯨ ꯁꯤꯗꯩꯁꯤꯗ ꯂꯩꯖꯔꯦ꯫ ꯍꯥꯏꯔꯤꯕ ꯕꯣꯛꯁꯀꯤ ꯀꯟꯇꯦꯟꯁꯤꯡ ꯑꯁꯤ ꯃꯇꯥꯏꯗ ꯊꯝꯖꯈ꯭ꯔꯒꯦ ꯑꯃꯗꯤ ꯍꯥꯏꯔꯤꯕ ꯋꯥꯠꯆ ꯑꯁꯤ ꯑꯣꯟ ꯇꯧꯔꯒ ꯃꯇꯧ ꯀꯔꯝ ꯇꯧꯕꯒꯦ ꯍꯥꯏꯕꯗꯨ ꯃꯌꯥꯝ ꯄꯨꯟꯅ ꯌꯦꯡꯃꯤꯟꯅꯔꯁꯤ꯫ ꯍꯥꯏꯔꯤꯕ ꯘꯔꯤꯒꯤ ꯃꯑꯣꯡ ꯑꯁꯤ ꯃꯇꯧ ꯑꯁꯨꯝꯅ ꯂꯩꯔꯦ꯫ ꯃꯥꯒꯤ ꯕꯦꯇ꯭ꯔꯤ ꯑꯃꯗꯤ ꯐꯪꯁꯟꯅꯆꯤꯡꯕ ꯕꯇꯟꯒꯤ, ꯐꯪꯁꯟꯒꯤ ꯕꯇꯟꯒꯤ ꯄ꯭ꯔꯦꯁ ꯇꯨ ꯔꯤꯇꯔꯟ ꯍꯥꯏꯅ ꯃꯥꯒꯤ ꯖꯒꯥꯁꯤꯗ ꯏꯟꯗꯤꯀꯦꯁꯟ ꯄꯤꯔꯤ꯫ ꯍꯥꯏꯔꯤꯕ ꯄ꯭ꯂꯥꯁꯇꯤꯛꯀꯤ ꯀꯣꯚꯔ ꯑꯁꯤꯁꯨ ꯂꯧꯊꯣꯛꯑꯒ ꯌꯦꯡꯖꯒꯦ꯫ ꯍꯥꯏꯔꯤꯕ ꯘꯔꯤ ꯑꯁꯤ ꯌꯦꯡꯕ ꯃꯇꯝꯗ ꯌꯥꯝꯅꯃꯛ ꯆꯦꯛꯁꯤꯟꯅ ꯁꯥꯕ ꯕ꯭ꯔꯥꯟꯗꯤꯡ ꯑꯣꯏ꯫ ꯍꯥꯏꯔꯤꯕ ꯃꯥꯒꯤ TPUꯒꯤ ꯃꯥꯒꯤ ꯁ꯭ꯇ꯭ꯔꯦꯞ ꯑꯁꯤꯁꯨ ꯌꯥꯝꯅ ꯁꯣꯐ ꯑꯣꯏꯕ ꯃꯦꯇꯔꯤꯌꯦꯜꯅ ꯁꯥꯏ ꯑꯃꯗꯤ ꯍꯥꯏꯔꯤꯕ ꯘꯔꯤꯒꯤ ꯃꯔꯤ ꯑꯁꯤꯗ ꯗꯤꯖꯣꯒꯤ ꯕ꯭ꯔꯥꯟꯗꯤꯡ ꯄꯤꯔꯤ꯫ ꯗꯤꯖꯣ ꯍꯥꯏꯔꯤꯕ ꯀꯝꯄꯅꯤ ꯑꯁꯤ ꯔꯤꯌꯦꯜꯃꯤ ꯍꯥꯏꯔꯤꯕ ꯀꯝꯄꯅꯤ ꯑꯁꯤꯒꯤ ꯁꯕ ꯕ꯭ꯔꯥꯟ ꯑꯣꯏꯕ ꯀꯝꯄꯅꯤ ꯑꯃꯅꯤ꯫ ꯍꯥꯏꯔꯤꯕ ꯀꯝꯄꯅꯤ ꯑꯁꯤ ꯁ꯭ꯃꯥꯔꯠ ꯂꯥꯏꯐꯀ ꯃꯔꯤ ꯂꯩꯅꯕ ꯄ꯭ꯔꯗꯛ ꯀꯌꯥ ꯄꯨꯊꯣꯛꯄ ꯀꯝꯄꯅꯤ ꯑꯃꯅꯤ꯫ ꯂꯣꯏꯅꯅ ꯃꯅꯤꯡꯗ ꯎꯔꯤꯕ ꯃꯐꯝ ꯑꯁꯤꯗ ꯑꯗꯣꯝꯅ ꯍꯥꯏꯔꯤꯕ ꯃꯦꯒꯅꯦꯇꯤꯛꯀꯤ ꯄꯤꯟ ꯑꯗꯨ ꯍꯥꯞꯄꯒ ꯆꯥꯔꯖ ꯇꯧꯅꯕ ꯖꯒꯥ ꯑꯃꯗꯤ ꯃꯈꯥ ꯊꯪꯕ ꯁꯔꯨꯛꯇ ꯂꯩꯔꯤꯕ ꯑꯦꯔꯤꯌꯥ ꯑꯁꯤꯗꯅ ꯑꯗꯣꯝꯒꯤ ꯁꯦꯟꯁꯔꯁꯤꯡ ꯌꯥꯎꯔꯤ꯫ ꯍꯥꯏꯔꯤꯕ ꯁꯦꯟꯁꯔ ꯑꯁꯤꯗꯒꯤ ꯍꯥꯔꯠ ꯔꯦꯠ ꯑꯃꯗꯤ ꯕ꯭ꯂꯗ ꯑꯣꯛꯁꯤꯖꯦꯟ ꯃꯣꯅꯤꯇꯔꯅꯆꯤꯡꯕ ꯇꯧꯕ ꯌꯥꯏ꯫ ꯑꯃꯗꯤ ꯃꯊꯛꯇ ꯎꯔꯤꯕ ꯄꯤꯟ ꯑꯁꯤꯗꯒꯤ ꯑꯗꯣꯝꯅ ꯍꯥꯏꯔꯤꯕ ꯁ꯭ꯇ꯭ꯔꯦꯞ ꯑꯁꯤ ꯂꯧꯊꯣꯛꯑꯒ ꯑꯇꯣꯞꯄ ꯁ꯭ꯇ꯭ꯔꯦꯞ ꯁꯤꯖꯤꯟꯅꯕ, ꯂꯣꯏꯅꯅ ꯎꯔꯤꯕ ꯕꯇꯟ ꯑꯁꯤꯗ ꯅꯝꯃꯒ ꯄꯥꯋꯔ ꯑꯣꯟ ꯇꯧꯕ ꯑꯃꯗꯤ ꯑꯣꯐ ꯇꯧꯕꯅꯆꯤꯡꯕ, ꯍꯣꯝꯗ ꯂꯥꯛꯄ ꯍꯥꯏꯔꯤꯕ ꯕꯇꯟ ꯑꯁꯤꯗꯒꯤ ꯑꯗꯣꯝꯅ ꯍꯥꯏꯔꯤꯕ ꯁ꯭ꯃꯥꯔꯠ ꯋꯥꯆ ꯑꯁꯤ ꯁꯤꯖꯤꯟꯅꯕ, ꯑꯦꯛꯇꯤꯚꯦꯠ ꯇꯧꯕ ꯌꯥꯒꯅꯤ꯫ ꯍꯥꯏꯔꯤꯕ ꯘꯔꯤ ꯑꯁꯤꯒꯤ ꯕꯣꯗꯤꯒꯤ ꯐ꯭ꯔꯦꯝ ꯑꯁꯤ ꯃꯦꯇꯥꯂꯤꯛ ꯕꯣꯗꯤ ꯐ꯭ꯔꯦꯝ ꯑꯣꯏꯕꯅ ꯍꯥꯏꯔꯤꯕ ꯋꯥꯆ ꯑꯁꯤ ꯄꯥꯏꯕ ꯃꯇꯝꯗ ꯑꯗꯨꯝ ꯈꯔ ꯂꯨꯝꯅ ꯎꯏ ꯑꯃꯗꯤ ꯁꯤꯔꯒ ꯁꯤꯖꯤꯜꯂꯀꯥꯟꯗ ꯂꯣꯏꯅꯅ ꯍꯥꯏꯔꯤꯕ ꯁ꯭ꯃꯥꯔꯠ ꯋꯥꯆ ꯑꯁꯤ ꯈꯨꯗꯥꯡꯗ ꯁꯤꯖꯤꯜꯂꯕ ꯃꯇꯨꯡꯗ ꯃꯇꯧ ꯀꯔꯝꯅ ꯎꯕꯒꯦ ꯍꯥꯏꯕꯗꯨ ꯃꯌꯥꯝꯅ ꯁ꯭ꯀ꯭ꯔꯤꯟꯗ ꯍꯦꯟꯅ ꯃꯌꯦꯛ ꯁꯦꯡꯅ ꯎꯕꯤꯔꯝꯒꯅꯤ꯫ ꯍꯥꯏꯔꯤꯕ ꯁ꯭ꯃꯥꯔꯠ ꯋꯥꯆ ꯑꯁꯤ ꯌꯥꯝꯅ ꯄ꯭ꯔꯤꯃꯤꯌꯝ ꯑꯣꯏꯕ ꯗꯤꯖꯥꯏꯟ ꯑꯃꯒ ꯂꯣꯏꯅꯅ ꯍꯥꯏꯔꯤꯕ ꯁ꯭ꯃꯥꯔꯠ ꯋꯥꯆ ꯑꯁꯤꯒꯤ ꯄꯤꯔꯤꯕ ꯃꯃꯜ ꯑꯁꯤꯒ ꯌꯥꯝꯅꯃꯛ ꯆꯥꯟꯅꯕ ꯁ꯭ꯃꯥꯔꯠ ꯋꯥꯆ ꯑꯃꯁꯨ ꯑꯣꯏꯔꯤ꯫ ꯍꯥꯏꯔꯤꯕ ꯁ꯭ꯃꯥꯔꯠ ꯋꯥꯆ ꯑꯁꯤ ꯁꯨꯡꯁꯣꯏ ꯁꯣꯏꯗꯅ ꯑꯗꯣꯝꯅ ꯌꯦꯡꯕ ꯃꯇꯝꯗ ꯈꯪꯕꯤꯕ ꯉꯝꯒꯅꯤ꯫ ꯁ꯭ꯀ꯭ꯔꯤꯟꯗ ꯎꯔꯤꯕ ꯗꯤꯖꯥꯏꯟ ꯑꯁꯤꯗꯒꯤ ꯌꯦꯡꯕ ꯃꯇꯝꯗ ꯂꯨꯄꯥ 2000ꯒꯤ ꯔꯦꯟꯖꯇ ꯂꯩꯕ ꯁ꯭ꯃꯥꯔꯠ ꯋꯥꯆ ꯀꯩꯗꯧꯅꯨꯡꯗꯁꯨ ꯃꯥꯜꯂꯣꯏ ꯍꯥꯏꯅ ꯍꯥꯏꯖꯅꯤꯡꯏ꯫ ꯍꯥꯏꯔꯤꯕ ꯁ꯭ꯃꯥꯔꯠ ꯋꯥꯆ ꯑꯁꯤꯒꯤ ꯗꯤꯖꯥꯏꯟ ꯑꯁꯤ ꯌꯥꯝꯅꯃꯛ ꯄ꯭ꯔꯤꯃꯤꯌꯝ ꯑꯣꯏ ꯑꯃꯗꯤ ꯍꯥꯏꯔꯤꯕ ꯁ꯭ꯃꯥꯔꯠ ꯋꯥꯆ ꯑꯁꯤ ꯌꯦꯡꯕ ꯃꯇꯝꯗꯁꯨ ꯌꯥꯝꯅꯃꯛ ꯐꯖꯕ ꯑꯗꯨꯒꯨꯝꯕ ꯁ꯭ꯃꯥꯔꯠ ꯋꯥꯆ ꯑꯃ ꯑꯣꯏꯔꯤ꯫ ꯍꯥꯏꯔꯤꯕ ꯁ꯭ꯃꯥꯔꯠ ꯋꯥꯆ ꯑꯁꯤ ꯍꯧꯖꯤꯛ ꯍꯧꯖꯤꯛꯃꯛ ꯐ꯭ꯂꯤꯞꯀꯥꯔꯠꯀꯤ ꯁꯦꯜ ꯑꯁꯤꯒꯤ ꯃꯅꯨꯡꯗ ꯑꯗꯣꯝꯅ ꯂꯩꯕꯤꯍꯧꯕ ꯇꯥꯔꯒꯗꯤ ꯌꯥꯝꯅ ꯑꯍꯣꯡꯕ ꯃꯃꯜꯗ ꯎꯕ ꯐꯪꯕꯤꯒꯅꯤ ꯑꯃꯗꯤ ꯍꯥꯏꯔꯤꯕ ꯁ꯭ꯃꯥꯔꯠ ꯋꯥꯆ ꯑꯁꯤꯒꯤ ꯃꯃꯜ ꯑꯁꯤ ꯃꯇꯝ ꯈꯔꯒꯤ ꯃꯇꯨꯡꯗ ꯃꯃꯜ ꯑꯁꯤ ꯍꯦꯟꯒꯠꯂꯛꯀꯅꯤ ꯍꯥꯏꯗꯨꯅ ꯀꯝꯄꯅꯤꯒꯤ ꯃꯥꯏꯀꯩꯗꯒꯤ ꯍꯥꯟꯅ ꯃꯥꯡꯖꯧꯅꯅ ꯍꯥꯏꯈꯤꯕꯁꯨ ꯂꯩꯔꯕꯅꯤ꯫ ꯑꯃꯗꯤ ꯍꯥꯏꯔꯤꯕ ꯁ꯭ꯃꯥꯔꯠ ꯋꯥꯆ ꯑꯁꯤꯒꯤ ꯗꯤꯖꯥꯏꯟ ꯑꯁꯤ ꯌꯥꯝꯅ ꯄ꯭ꯔꯤꯃꯤꯌꯝ ꯑꯣꯏ ꯑꯃꯗꯤ ꯁ꯭ꯃꯥꯔꯠ ꯋꯥꯆ ꯑꯁꯤ ꯑꯗꯣꯝꯅ ꯂꯩꯅꯕꯒꯤꯗꯃꯛꯇ ꯌꯦꯡꯕꯤꯕ ꯑꯣꯏꯔꯒꯗꯤ ꯃꯁꯤ ꯌꯥꯝꯅꯃꯛ ꯐꯕ ꯂꯩꯕ ꯌꯥꯕ ꯁ꯭ꯃꯥꯔꯠ ꯋꯥꯆ ꯑꯃ ꯑꯣꯏ꯫ ꯑꯗꯣꯝꯅ ꯑꯐꯕ ꯁ꯭ꯃꯥꯔꯠ ꯋꯥꯆ ꯑꯃ ꯂꯩꯅꯕꯒꯤꯗꯃꯛꯇ ꯌꯦꯡꯕꯤꯔꯝꯕ ꯑꯣꯏꯔꯒꯗꯤ ꯍꯥꯏꯔꯤꯕ ꯁ꯭ꯃꯥꯔꯠ ꯋꯥꯆ ꯑꯁꯤ ꯂꯩꯕ ꯌꯥꯕ ꯑꯐꯕ ꯁ꯭ꯃꯥꯔꯠ ꯋꯥꯆꯁꯤꯡꯒꯤ ꯃꯅꯨꯡꯗ ꯑꯃꯅꯤ꯫ ꯍꯥꯏꯔꯤꯕ ꯁ꯭ꯃꯥꯔꯠ ꯋꯥꯆ ꯑꯁꯤꯒꯤ ꯄ꯭ꯔꯥꯏꯁ ꯑꯁꯤ ꯌꯥꯝꯅꯃꯛ ꯑꯦꯐꯣꯔꯗꯦꯕꯜ ꯑꯣꯏꯕ, ꯑꯗꯨꯒꯨꯝꯕ ꯃꯌꯥꯝꯅ ꯌꯥꯝꯅ ꯂꯩꯕ ꯃꯇꯝꯗ ꯌꯥꯝꯅꯁꯨ ꯇꯥꯡꯕ ꯑꯣꯏꯗꯕ ꯑꯃꯗꯤ ꯌꯥꯝꯅꯁꯨ ꯐꯕ ꯁ꯭ꯃꯥꯔꯠ ꯋꯥꯆ ꯑꯃꯈꯛꯅꯤ꯫ ꯍꯥꯏꯔꯤꯕ ꯁ꯭ꯃꯥꯔꯠ ꯋꯥꯆ ꯑꯁꯤꯒꯤ ꯕꯤꯜ ꯀ꯭ꯋꯥꯂꯤꯇꯤ ꯑꯁꯤ ꯌꯥꯝꯅ ꯆꯦꯛꯁꯤꯟꯅ ꯁꯥꯏ꯫ ꯅꯥꯀꯟꯒꯤ ꯑꯃꯁꯨꯡ ꯃꯅꯤꯡ ꯊꯪꯕꯗ ꯂꯩꯔꯤꯕꯁꯤꯡ ꯑꯁꯤ ꯂꯣꯏꯅꯃꯛ ꯃꯦꯇꯜ ꯕꯣꯗꯤ ꯐ꯭ꯔꯦꯝꯅꯤ꯫ ꯍꯥꯏꯔꯤꯕ ꯕꯣꯗꯤ ꯑꯁꯤꯗ ꯃꯦꯇꯜꯒꯤ ꯑꯣꯏꯕꯅꯤꯅ ꯌꯥꯝꯅ ꯕꯤꯜ ꯀ꯭ꯋꯥꯂꯤꯇꯤ ꯑꯁꯤ ꯆꯦꯛꯁꯤꯜꯂꯤ ꯑꯃꯗꯤ ꯍꯥꯏꯔꯤꯕ ꯇꯆ ꯁ꯭ꯀ꯭ꯔꯤꯟ ꯑꯁꯤꯁꯨ ꯌꯥꯝꯅ ꯁꯦꯟꯁꯤꯇꯤꯞ ꯑꯣꯏꯕ, ꯌꯥꯝꯅ ꯔꯦꯁꯄꯣꯟꯁ ꯐꯖꯅ ꯇꯧꯕ ꯑꯗꯨꯒꯨꯝꯕ ꯇꯆ ꯁ꯭ꯀ꯭ꯔꯤꯟ ꯑꯃ ꯑꯣꯏ꯫ ꯑꯗꯣꯝꯅ ꯀꯔꯤꯒꯨꯝꯕ ꯍꯥꯏꯔꯤꯕ ꯁ꯭ꯃꯥꯔꯠ ꯋꯥꯆ ꯑꯁꯤ ꯂꯩꯅꯕꯒꯤꯗꯃꯛꯇ ꯌꯦꯡꯉꯝꯕ ꯑꯣꯏꯔꯒꯗꯤ ꯍꯥꯏꯔꯤꯕ ꯁ꯭ꯃꯥꯔꯠ ꯋꯥꯆ ꯑꯁꯤ ꯂꯨꯄꯥ 2000ꯒꯤ ꯔꯦꯟꯖꯇ ꯂꯩꯕ ꯑꯐꯕ ꯁ꯭ꯃꯥꯔꯠ ꯋꯥꯆ ꯑꯃꯅꯤ꯫ ꯍꯥꯏꯔꯤꯕ ꯁ꯭ꯃꯥꯔꯠ ꯋꯥꯆ ꯑꯁꯤꯗ ꯄꯤꯔꯤꯕ ꯐꯤꯆꯔꯁꯤꯡ ꯑꯁꯤ ꯆꯥꯎꯔꯥꯛꯅ ꯃꯌꯥꯝ ꯄꯨꯟꯅ ꯑꯃꯨꯛꯇ ꯌꯦꯡꯃꯤꯟꯅꯁꯤ꯫ ꯂꯦꯐ ꯁꯥꯏꯗꯇ ꯁ꯭ꯂꯥꯏꯗ ꯇꯧꯕ ꯃꯇꯝꯗ ꯕꯦꯇ꯭ꯔꯤꯒꯤ ꯏꯟꯗꯤꯀꯦꯇꯔ ꯑꯃꯗꯤ ꯕ꯭ꯔꯥꯏꯠꯅꯦꯁ ꯂꯦꯚꯦꯜ, ꯇꯣꯔꯆꯅꯆꯤꯡꯕ ꯑꯃꯗꯤ ꯁꯦꯇꯤꯡꯅꯆꯤꯡꯕꯁꯤꯡ ꯎꯕ ꯐꯪꯕꯤꯒꯅꯤ꯫ ꯍꯥꯏꯔꯤꯕ ꯁꯦꯇꯤꯡ ꯑꯁꯤꯗ ꯆꯪꯂꯒ ꯑꯗꯣꯝꯅ ꯋꯥꯆꯀꯤ ꯐꯦꯁꯦꯁꯁꯤꯡ ꯑꯁꯤ ꯆꯦꯟꯖ ꯇꯧꯕ ꯅꯠꯇ꯭ꯔꯒꯅ ꯑꯇꯣꯞ ꯑꯇꯣꯞꯄ ꯁꯦꯇꯤꯡꯒꯤ ꯑꯗꯨꯒꯨꯝꯕꯁꯤꯡꯗꯨ ꯌꯦꯡꯕ ꯌꯥꯒꯅꯤ꯫ ꯂꯣꯏꯅꯅ ꯃꯈꯥꯗ ꯁ꯭ꯂꯥꯏꯗ ꯇꯧꯕ ꯃꯇꯝꯗ ꯂꯩꯔꯤꯕ ꯁ꯭ꯃꯥꯔꯠ ꯋꯥꯆ ꯑꯁꯤꯗ ꯄꯤꯔꯤꯕ ꯐꯪꯁꯟꯁꯤꯡ ꯑꯗꯨ ꯑꯗꯣꯝꯅ ꯎꯕ ꯐꯪꯕꯤꯒꯅꯤ꯫ ꯍꯥꯏꯔꯤꯕ ꯁ꯭ꯃꯥꯔꯠ ꯋꯥꯆ ꯑꯁꯤꯗ ꯇꯥꯏꯃꯔ, ꯃ꯭ꯌꯨꯖꯤꯛ, SpO2ꯅꯆꯤꯡꯕ ꯑꯅꯧ ꯑꯅꯧꯕ ꯐꯤꯆꯔꯁ ꯀꯌꯥ ꯌꯥꯎꯔꯤ꯫ ꯍꯥꯏꯔꯤꯕ ꯁ꯭ꯃꯥꯔꯠ ꯋꯥꯆ ꯑꯁꯤꯗ ꯍꯥꯔꯠ ꯔꯦꯠ ꯃꯣꯅꯤꯇꯔ, SpO2, ꯍꯥꯏꯔꯤꯕ SpO2 ꯑꯁꯤꯅ ꯑꯗꯣꯝꯒꯤ ꯍꯧꯖꯤꯛꯀꯤ ꯃꯇꯝꯒ ꯌꯥꯝꯅꯃꯛ ꯆꯨꯅꯔꯕ ꯕ꯭ꯂꯗ ꯑꯣꯛꯁꯤꯖꯦꯟ ꯂꯦꯚꯦꯜꯅꯆꯤꯡꯕ ꯌꯦꯡꯕ ꯌꯥꯒꯅꯤ꯫ ꯂꯣꯏꯅꯅ ꯍꯥꯔꯠ ꯔꯦꯠ ꯑꯗꯨ, ꯑꯗꯣꯝꯒꯤ ꯍꯥꯔꯠ ꯔꯦꯠ ꯑꯗꯨꯁꯨ ꯍꯥꯏꯔꯤꯕ ꯁ꯭ꯃꯥꯔꯠ ꯋꯥꯆ ꯑꯁꯤꯒꯤ ꯃꯇꯦꯡꯅ ꯆꯥꯡꯌꯦꯡ ꯇꯧꯕ ꯌꯥꯒꯅꯤ꯫ ꯍꯥꯏꯔꯤꯕ ꯁ꯭ꯃꯥꯔꯠ ꯋꯥꯆ ꯑꯁꯤ ꯁꯤꯖꯤꯜꯂꯕ ꯃꯇꯨꯡꯗ, ꯍꯥꯏꯔꯤꯕ ꯁ꯭ꯃꯥꯔꯠ ꯋꯥꯆ ꯑꯁꯤꯗ ꯐꯣꯟꯗ ꯂꯥꯛꯄ ꯅꯣꯇꯤꯐꯤꯀꯦꯁꯟꯅꯆꯤꯡꯕꯁꯤꯡ ꯑꯗꯨ ꯑꯗꯣꯝꯅ ꯎꯕ ꯐꯪꯕꯤꯒꯅꯤ ꯍꯥꯏꯔꯤꯕ ꯁ꯭ꯀ꯭ꯔꯤꯟ ꯑꯁꯤꯗ꯫ ꯂꯣꯏꯅꯅ ꯍꯥꯏꯔꯤꯕ ꯁ꯭ꯃꯥꯔꯠ ꯋꯥꯆ ꯑꯁꯤꯗ ꯑꯗꯣꯝꯅ ꯑꯗꯣꯝꯒꯤ ꯈꯨꯗꯥꯡ ꯑꯗꯨ ꯁꯨꯃꯥꯏꯅ ꯂꯩꯊꯔꯒ ꯊꯝꯕ ꯃꯇꯝꯗꯒꯤ ꯅꯣꯟꯈꯠꯂꯛꯄ ꯃꯇꯝꯗ ꯃꯇꯣꯝꯇ ꯑꯣꯇꯣꯃꯦꯇꯤꯀꯦꯂꯤ ꯑꯗꯣꯝꯅ ꯁ꯭ꯀ꯭ꯔꯤꯟꯗ ꯇꯆ ꯇꯧꯗ꯭ꯔꯒꯁꯨ ꯋꯦꯛ ꯑꯞ ꯇꯧꯔꯛꯀꯅꯤ꯫ ꯍꯥꯏꯔꯤꯕ ꯐꯤꯆꯔꯁ ꯑꯁꯤꯁꯨ ꯁ꯭ꯃꯥꯔꯠ ꯋꯥꯆ ꯑꯁꯤꯗ ꯄꯤꯔꯤ꯫ ꯂꯣꯏꯅꯅ ꯍꯥꯏꯔꯤꯕ ꯁ꯭ꯃꯥꯔꯠ ꯋꯥꯆ ꯑꯁꯤꯒꯤ ꯗꯥꯏꯜ ꯗꯤꯁꯄ꯭ꯂꯦ ꯑꯁꯤꯁꯨ, ꯍꯥꯏꯔꯤꯕ ꯋꯥꯆꯀꯤ ꯐꯦꯖꯦꯁ ꯑꯁꯤꯁꯨ ꯑꯗꯣꯝꯅ ꯑꯄꯥꯝꯕꯒꯤ ꯃꯇꯨꯡ ꯏꯟꯅ ꯁꯤꯟꯗꯣꯛꯄꯤꯕ ꯌꯥꯏ꯫ ꯍꯥꯏꯔꯤꯕ ꯁ꯭ꯃꯥꯔꯠ ꯋꯥꯆ ꯑꯁꯤ ꯌꯥꯝꯅꯃꯛ ꯐꯕ ꯂꯨꯄꯥ 2000ꯒꯤ ꯔꯦꯟꯖꯇ ꯂꯩꯕ ꯁ꯭ꯃꯥꯔꯠ ꯋꯥꯆꯁꯤꯡꯒꯤ ꯃꯅꯨꯡꯗ ꯑꯃꯅꯤ꯫ ꯍꯥꯏꯔꯤꯕ ꯁ꯭ꯃꯥꯔꯠ ꯋꯥꯆ ꯑꯁꯤ ꯍꯧꯖꯤꯛ ꯍꯧꯖꯤꯛꯃꯛ ꯁꯦꯜꯗ ꯂꯨꯄꯥ 2,300ꯗ ꯐꯪꯂꯤ꯫ ꯑꯗꯣꯝꯅ ꯐ꯭ꯂꯤꯞꯀꯥꯔꯠꯇꯒꯤ ꯍꯥꯏꯔꯤꯕ ꯁ꯭ꯃꯥꯔꯠ ꯋꯥꯆ ꯑꯁꯤ ꯆꯦꯟꯕꯤꯕ ꯃꯇꯝꯗ ꯍꯥꯏꯔꯤꯕ ꯁꯦꯜ ꯑꯁꯤꯒꯤ ꯃꯅꯨꯡꯗ ꯆꯦꯜꯍꯧꯕ ꯇꯥꯔꯒꯗꯤ ꯌꯥꯝꯅꯃꯛ ꯑꯍꯣꯡꯕ ꯃꯃꯜꯗ ꯐꯪꯕ ꯉꯝꯒꯅꯤ꯫ ꯃꯇꯝ ꯈꯔꯒꯤ ꯃꯇꯨꯡꯗ ꯍꯥꯏꯔꯤꯕ ꯁ꯭ꯃꯥꯔꯠ ꯋꯥꯆ ꯑꯁꯤꯒꯤ ꯄ꯭ꯔꯥꯏꯁ ꯑꯁꯤ ꯍꯦꯟꯒꯠꯂꯛꯀꯅꯤ ꯍꯥꯏꯅ ꯀꯝꯄꯅꯤꯒꯤ ꯃꯥꯏꯀꯩꯗꯒꯤꯁꯨ ꯍꯥꯟꯅ ꯃꯥꯡꯖꯧꯅꯅ ꯍꯥꯏꯈꯤꯕꯁꯨ ꯂꯩꯔꯕꯅꯤ꯫ ꯂꯣꯏꯅꯅ ꯁ꯭ꯃꯥꯔꯠ ꯋꯥꯆ ꯑꯁꯤꯗ ꯄꯤꯔꯤꯕ ꯐꯤꯆꯔꯁꯤꯡ ꯑꯗꯨꯁꯨ ꯃꯌꯥꯝ ꯄꯨꯟꯅ ꯌꯦꯡꯃꯤꯟꯅꯁꯤ꯫ ꯃꯈꯥꯗꯒꯤ ꯑꯩꯈꯣꯏ ꯁ꯭ꯂꯥꯏꯗ ꯑꯞ ꯇꯧꯕ ꯃꯇꯝꯗ ꯍꯥꯔꯠ ꯔꯦꯠ, SpO2ꯅꯆꯤꯡꯕ ꯑꯗꯨ ꯑꯩꯈꯣꯏ ꯆꯥꯡꯌꯦꯡ ꯇꯧꯔꯒ ꯑꯦꯀꯨꯔꯦꯠ ꯑꯣꯏꯕ꯭ꯔꯥ ꯍꯥꯏꯕꯗꯨ ꯃꯌꯥꯝ ꯄꯨꯟꯅ ꯌꯦꯡꯃꯤꯟꯅꯁꯤ꯫ ꯑꯩꯅ ꯍꯧꯖꯤꯛ ꯇꯧꯖꯒꯗꯧꯔꯤꯕꯁꯤ ꯕ꯭ꯂꯗ ꯑꯣꯛꯁꯤꯖꯦꯟ ꯂꯦꯚꯦꯜ ꯑꯗꯨꯅꯤ꯫ ꯍꯥꯏꯔꯤꯕ ꯘꯔꯤ ꯑꯁꯤꯅ, ꯁ꯭ꯃꯥꯔꯠ ꯋꯥꯆ ꯑꯁꯤꯅ ꯑꯩꯒꯤ ꯕ꯭ꯂꯗ ꯑꯣꯛꯁꯤꯖꯦꯟ ꯂꯦꯚꯦꯜ ꯑꯗꯨ ꯃꯇꯧ ꯀꯔꯝꯅ ꯆꯥꯡꯌꯦꯡ ꯇꯧꯕꯒꯦ ꯍꯥꯏꯕꯗꯨ ꯌꯦꯡꯃꯤꯟꯅꯁꯤ꯫ ꯍꯧꯖꯤꯛ ꯃꯦꯖꯔꯃꯦꯟ ꯇꯧꯕꯒꯤꯗꯃꯛꯇꯅꯤ ꯃꯥꯅ 97, 98, 99 ꯍꯥꯏꯅ ꯆꯣꯡꯗꯨꯅ ꯂꯩꯔꯤꯕꯁꯤ꯫ ꯍꯥꯏꯔꯤꯕ ꯑꯁꯤ ꯃꯦꯖꯔꯃꯦꯟ ꯇꯧꯕ ꯂꯣꯏꯔꯕ ꯃꯇꯨꯡꯗ ꯃꯥꯅ ꯑꯦꯀꯨꯔꯦꯠ ꯑꯣꯏꯕ ꯑꯩꯒꯤ ꯕ꯭ꯂꯗ ꯑꯣꯛꯁꯤꯖꯦꯟ ꯂꯦꯚꯦꯜ ꯑꯗꯨ ꯁꯣꯏꯗꯅꯃꯛꯀꯤ ꯎꯠꯂꯛꯀꯅꯤ꯫ ꯍꯥꯏꯔꯤꯕ ꯃꯦꯆꯤꯟ ꯑꯁꯤꯅ ꯎꯠꯂꯤꯕꯁꯤ ꯑꯩꯒꯤ ꯕ꯭ꯂꯗ ꯑꯣꯛꯁꯤꯖꯦꯟ ꯂꯦꯚꯦꯜ ꯑꯁꯤ 93 ꯂꯦꯚꯦꯜꯗ ꯂꯩ ꯍꯥꯏꯕꯅꯤ꯫ ꯑꯁꯤꯒ ꯂꯣꯏꯅꯅ ꯍꯥꯏꯔꯤꯕ ꯁ꯭ꯃꯥꯔꯠ ꯋꯥꯆ ꯑꯁꯤꯗꯒꯤ ꯑꯗꯣꯝꯅ ꯑꯗꯣꯝꯒꯤ ꯍꯥꯔꯠꯀꯤ ꯔꯦꯠ ꯑꯗꯨꯁꯨ, ꯍꯥꯔꯠ ꯔꯦꯠ ꯑꯗꯨꯁꯨ ꯃꯣꯅꯤꯇꯔ ꯇꯧꯕ ꯌꯥꯒꯅꯤ꯫ ꯍꯥꯏꯔꯤꯕ ꯑꯁꯤꯗ ꯃꯇꯧ ꯑꯁꯨꯝꯅ ꯇꯧꯔꯕ ꯃꯇꯨꯡꯗ ꯑꯗꯣꯝꯒꯤ ꯍꯥꯔꯠ ꯑꯗꯨ ꯃꯣꯅꯤꯇꯔ ꯇꯧꯔꯒ ꯍꯥꯏꯔꯤꯕ ꯘꯔꯤ ꯑꯁꯤꯅ ꯑꯗꯣꯝꯒꯤ ꯍꯥꯔꯠꯀꯤ ꯔꯦꯠ ꯑꯗꯨ ꯏꯟꯗꯤꯀꯦꯠ ꯇꯧꯔꯛꯀꯅꯤ꯫ ꯍꯧꯖꯤꯛ ꯍꯧꯖꯤꯛ ꯂꯩꯔꯤꯕꯁꯤ 91 BPM, ꯑꯩꯒꯤ ꯍꯥꯔꯠ ꯔꯦꯠ ꯑꯁꯤ 90 ꯑꯁꯨꯃꯥꯏꯅ ꯆꯣꯡꯉꯤꯕꯁꯤ ꯑꯦꯀꯨꯔꯦꯠ ꯑꯣꯏꯅ ꯑꯣꯟꯕ ꯂꯣꯏꯔꯕ ꯃꯇꯨꯡꯗ ꯍꯥꯏꯔꯤꯕ ꯑꯗꯣꯝꯒꯤ ꯂꯩꯔꯤꯕ ꯔꯦꯠ ꯑꯗꯨꯗ ꯂꯦꯞꯈꯤꯒꯗꯕꯅꯤ꯫ ꯍꯧꯖꯤꯛ ꯃꯦꯖꯔꯃꯦꯟ ꯇꯧꯕꯒꯤꯗꯃꯛꯇ 87, 86 ꯍꯥꯏꯗꯨꯅ ꯃꯥꯅ ꯍꯥꯏꯔꯤꯕ ꯔꯦꯠ ꯑꯁꯤ ꯍꯣꯡꯗꯣꯛ ꯍꯣꯡꯖꯤꯟ ꯇꯧꯔꯤꯕꯅꯤ꯫ ꯍꯧꯖꯤꯛ 86ꯇ ꯂꯦꯞꯈ꯭ꯔꯦ꯫ ꯃꯇꯧ ꯑꯁꯨꯝ ꯇꯧꯗꯅ ꯑꯗꯣꯝꯅ ꯍꯧꯖꯤꯛꯀꯤ ꯃꯇꯝꯗ ꯌꯥꯝꯅꯃꯛ ꯆꯥꯟꯅꯔꯕ ꯍꯥꯔꯠ ꯔꯦꯠꯅꯆꯤꯡꯕ, ꯕ꯭ꯂꯗ ꯑꯣꯛꯁꯤꯖꯦꯟ ꯂꯦꯚꯦꯜꯅꯆꯤꯡꯕ ꯆꯦꯛ ꯇꯧꯕ ꯌꯥꯕ ꯑꯗꯨꯒꯨꯝꯕ ꯌꯥꯝꯅꯃꯛ ꯐꯕ ꯂꯨꯄꯥ 2000ꯒꯤ ꯔꯦꯟꯖꯇ ꯂꯩꯕ ꯁ꯭ꯃꯥꯔꯠ ꯋꯥꯆꯁꯤꯡꯒꯤ ꯃꯅꯨꯡꯗ ꯑꯃꯅꯤ꯫ ꯍꯥꯏꯔꯤꯕ ꯁ꯭ꯃꯥꯔꯠ ꯋꯥꯆ ꯑꯁꯤꯒꯤ ꯐꯨꯜ ꯔꯤꯚ꯭ꯌꯨ ꯄꯥꯝꯕꯤꯔꯒꯁꯨ ꯑꯗꯣꯝꯅ ꯉꯁꯤꯒꯤ ꯚꯤꯗꯤꯑꯣꯒꯤ ꯀꯃꯦꯟ ꯁꯦꯛꯁꯟꯗ ꯁꯨꯡꯁꯣꯏ ꯁꯣꯏꯗꯅ ꯏꯕꯤꯔꯝꯃꯨ꯫ ꯍꯥꯏꯔꯤꯕ ꯚꯤꯗꯤꯑꯣ ꯑꯗꯨꯁꯨ ꯃꯇꯝ ꯈꯔꯒꯤ ꯃꯇꯨꯡꯗ ꯆꯦꯅꯦꯜ ꯑꯁꯤꯗ ꯍꯧꯒꯠꯆꯔꯛꯀꯦ꯫ ꯍꯥꯏꯔꯤꯕ ꯁ꯭ꯃꯥꯔꯠ ꯋꯥꯆ ꯑꯁꯤ ꯍꯧꯖꯤꯛꯀꯤ ꯑꯣꯏꯅ ꯐꯥꯔꯁ ꯏꯝꯄ꯭ꯔꯦꯁꯟ ꯑꯃꯁꯨꯡ ꯑꯣꯚꯔꯚ꯭ꯌꯨꯗ ꯌꯥꯝꯅꯃꯛ ꯐꯕ, ꯌꯥꯝꯅ ꯑꯐꯕ ꯕꯤꯜ ꯀ꯭ꯋꯥꯂꯤꯇꯤꯒꯤ ꯑꯃꯗꯤ ꯁ꯭ꯇ꯭ꯔꯦꯞ ꯑꯁꯤꯁꯨ ꯌꯥꯝꯅ ꯁꯣꯐ ꯑꯣꯏꯕ, ꯌꯥꯝꯅ ꯅꯨꯡꯉꯥꯏꯕ ꯁ꯭ꯇ꯭ꯔꯦꯞ ꯑꯣꯏ꯫ ꯑꯃꯗꯤ ꯍꯥꯏꯔꯤꯕ ꯁ꯭ꯃꯥꯔꯠ ꯋꯥꯆ ꯑꯁꯤ ꯂꯨꯄꯥ 2000ꯒꯤ ꯔꯦꯟꯖꯇ ꯂꯩꯕ, ꯂꯩꯕ ꯌꯥꯕ ꯁ꯭ꯃꯥꯔꯠ ꯋꯥꯆꯁꯤꯡꯒꯤ ꯃꯅꯨꯡꯗ ꯑꯃꯅꯤ꯫ ꯍꯥꯏꯔꯤꯕ ꯁ꯭ꯃꯥꯔꯠ ꯋꯥꯆ ꯑꯁꯤꯒ ꯑꯗꯣꯝꯒꯤ ꯐꯣꯟ ꯑꯗꯨꯒ ꯀꯅꯦꯛꯁꯟ ꯇꯧꯔꯕ ꯃꯇꯨꯡꯗ, ꯑꯗꯣꯝꯒꯤ ꯐꯣꯟ ꯑꯗꯨꯗꯒꯤ ꯑꯦꯄ꯭ꯂꯤꯀꯦꯁꯟꯒꯤ ꯊ꯭ꯔꯨꯗꯒꯤ ꯑꯗꯣꯝꯅ ꯍꯥꯏꯔꯤꯕ ꯁ꯭ꯃꯥꯔꯠ ꯋꯥꯆ ꯑꯁꯤꯒꯤ ꯃꯈꯜ ꯃꯈꯥ ꯀꯌꯥꯒꯤ ꯗꯥꯏꯜꯅꯆꯤꯡꯕ ꯁꯤꯟꯗꯣꯛꯄ ꯌꯥꯒꯅꯤ꯫ ꯍꯥꯏꯔꯤꯕ ꯁ꯭ꯃꯥꯔꯠ ꯋꯥꯆ ꯑꯁꯤꯗ ꯑꯦꯄ꯭ꯂꯤꯀꯦꯁꯟꯒꯤ ꯃꯇꯦꯡꯅ ꯋꯥꯆꯀꯤ ꯐꯦꯖꯦꯁ ꯑꯁꯤ 100ꯒꯤ ꯃꯊꯛꯇ ꯍꯦꯟꯅ ꯗꯥꯎꯟꯂꯣꯗ ꯇꯧꯗꯨꯅ ꯑꯗꯣꯝꯅ ꯑꯄꯥꯝꯕ ꯗꯤꯖꯥꯏꯟꯒꯤ ꯃꯇꯨꯡ ꯏꯟꯅ ꯍꯥꯏꯔꯤꯕ ꯑꯦꯄ꯭ꯂꯤꯀꯦꯁꯟ ꯑꯁꯤꯒꯤ ꯃꯇꯦꯡꯅ ꯁ꯭ꯃꯥꯔꯠ ꯋꯥꯆ ꯑꯁꯤꯒꯤ ꯗꯥꯏꯜ ꯑꯁꯤ ꯁꯤꯟꯗꯣꯛꯄ ꯌꯥꯒꯅꯤ꯫ ꯍꯧꯖꯤꯛ ꯃꯌꯥꯝꯒꯤ ꯃꯥꯡꯗ ꯑꯩ ꯍꯥꯏꯔꯤꯕ ꯗꯥꯏꯜ ꯑꯁꯤ ꯁꯤꯟꯗꯣꯛꯆꯔꯒ ꯎꯠꯆꯒꯦ꯫ ꯃꯇꯧ ꯑꯁꯨꯝ ꯇꯧꯗꯅ ꯑꯗꯣꯝꯒꯤ ꯑꯄꯥꯝꯕ ꯗꯤꯖꯥꯏꯟꯒꯤ ꯃꯇꯨꯡ ꯏꯟꯅ ꯍꯥꯏꯔꯤꯕ ꯁ꯭ꯃꯥꯔꯠ ꯋꯥꯆ ꯑꯁꯤꯒꯤ ꯗꯥꯏꯜ ꯑꯁꯤ ꯁꯦꯝꯗꯣꯛꯄ ꯑꯦꯄ꯭ꯂꯤꯀꯦꯁꯟ ꯑꯁꯤꯒꯤ ꯃꯇꯨꯡ ꯏꯟꯅ ꯌꯥꯒꯅꯤ꯫ ꯍꯥꯏꯔꯤꯕ ꯁ꯭ꯃꯥꯔꯠ ꯋꯥꯆ ꯑꯁꯤꯗ ꯃꯈꯜ ꯃꯈꯥ ꯀꯌꯥꯒꯤ ꯋꯥꯔꯛꯑꯥꯎꯠꯅꯆꯤꯡꯕ ꯑꯃꯗꯤ ꯋꯦꯗꯔꯒꯤ ꯃꯇꯥꯡꯗ alarm, stopwatch, timer, music ꯑꯃꯗꯤ ꯕ꯭ꯔꯤꯗꯤꯡ ꯑꯃꯗꯤ ꯕ꯭ꯔꯤꯠ ꯇ꯭ꯔꯦꯅꯤꯡꯅꯆꯤꯡꯕ ꯑꯇꯣꯞ ꯑꯇꯣꯞꯄ ꯃꯈꯜ ꯃꯈꯥ ꯀꯌꯥꯒꯤ ꯐꯤꯆꯔꯁꯤꯡ ꯄꯤꯔꯤ꯫ ꯑꯃꯗꯤ ꯑꯗꯣꯝꯒꯤ ꯐꯣꯟ ꯑꯗꯨꯒ ꯀꯅꯦꯛ ꯇꯧꯔꯕ ꯃꯇꯨꯡꯗ ꯑꯗꯣꯝꯒꯤ ꯐꯣꯟ ꯑꯗꯨ ꯃꯐꯝ ꯀꯗꯥꯏꯋꯥꯏꯗ ꯂꯩꯕꯒꯦ ꯍꯥꯏꯕꯅꯆꯤꯡꯕ ꯊꯤꯗꯣꯛꯅꯕꯒꯤꯗꯃꯛꯇ ꯍꯥꯏꯔꯤꯕ ꯑꯦꯄ꯭ꯂꯤꯀꯦꯁꯟ ꯑꯁꯤꯗꯒꯤ ꯃꯇꯧ ꯑꯁꯨꯝ ꯇꯧꯗꯅ ꯑꯗꯣꯝꯒꯤ ꯐꯣꯟ ꯑꯗꯨ ꯂꯩꯐꯝ ꯊꯤꯕ ꯌꯥꯏ꯫ ꯃꯁꯤꯅꯤ ꯉꯁꯤꯒꯤ ꯗꯤꯖꯣ ꯋꯥꯆ 2 ꯍꯥꯏꯔꯤꯕ ꯁ꯭ꯃꯥꯔꯠ ꯋꯥꯆ ꯑꯁꯤꯒꯤ ꯑꯟꯕꯣꯛꯁꯤꯡ ꯑꯃꯗꯤ ꯐꯥꯔꯁ ꯏꯝꯄ꯭ꯔꯦꯁꯟꯒꯤ ꯚꯤꯗꯤꯑꯣ꯫ ꯚꯤꯗꯤꯑꯣ ꯑꯁꯤꯕꯨ ꯃꯤꯠꯌꯦꯡ ꯇꯥꯕꯤꯔꯤꯕꯁꯤꯡꯅ ꯚꯤꯗꯤꯑꯣ ꯑꯁꯤꯕꯨ ꯂꯥꯏꯛ ꯇꯧꯁꯤꯟꯕꯤꯔꯝꯃꯨ꯫ ꯇꯨꯡꯗꯁꯨ ꯑꯁꯤꯒꯨꯝꯂꯕ ꯑꯅꯧꯕ ꯄꯣꯠꯂꯝ ꯀꯌꯥꯒꯤ ꯑꯟꯕꯣꯛꯁꯤꯡ ꯑꯃꯗꯤ ꯐꯥꯔꯁ ꯏꯝꯄ꯭ꯔꯦꯁꯟ ꯚꯤꯗꯤꯑꯣꯅꯆꯤꯡꯕ ꯑꯃꯗꯤ ꯔꯤꯚ꯭ꯌꯨꯅꯆꯤꯡꯕ ꯚꯤꯗꯤꯑꯣ ꯌꯦꯡꯕꯤꯅꯕꯒꯤꯗꯃꯛꯇ ꯆꯦꯅꯦꯜ ꯑꯁꯤꯕꯨ ꯁꯕꯁꯀ꯭ꯔꯥꯏꯕ ꯇꯧꯕ ꯑꯃꯗꯤ ꯅꯣꯇꯤꯐꯤꯀꯦꯁꯟ ꯕꯦꯜꯗ ꯅꯝꯕꯤꯕ ꯀꯥꯎꯕꯤꯒꯅꯨ꯫ ꯃꯁꯤꯅꯤ ꯉꯁꯤꯒꯤ ꯗꯤꯖꯣ ꯋꯥꯆ 2 ꯍꯥꯏꯔꯤꯕ ꯘꯔꯤ ꯁ꯭ꯃꯥꯔꯠ ꯋꯥꯆ ꯑꯁꯤꯒꯤ ꯑꯟꯕꯣꯛꯁꯤꯡ ꯑꯃꯁꯨꯡ ꯐꯥꯔꯁ ꯏꯝꯄ꯭ꯔꯦꯁꯟ ꯚꯤꯗꯤꯑꯣ꯫ ꯚꯤꯗꯤꯑꯣ ꯑꯁꯤꯕꯨ ꯃꯤꯠꯌꯦꯡ ꯇꯥꯕꯤꯔꯤꯕꯁꯤꯡꯅ ꯚꯤꯗꯤꯑꯣ ꯑꯁꯤꯕꯨ ꯂꯥꯏꯛ ꯇꯧꯁꯤꯟꯕꯤꯔꯝꯃꯨ꯫ ꯇꯨꯡꯗꯁꯨ ꯑꯁꯤꯒꯨꯝꯂꯕ ꯅꯨꯡꯉꯥꯏꯔꯕ ꯑꯟꯕꯣꯛꯁꯤꯡ ꯑꯃꯗꯤ ꯔꯤꯚ꯭ꯌꯨꯅꯆꯤꯡꯕ ꯚꯤꯗꯤꯑꯣ ꯀꯌꯥ ꯌꯦꯡꯕꯤꯅꯕꯒꯤꯗꯃꯛꯇ ꯆꯦꯅꯦꯜ ꯑꯁꯤꯕꯨ ꯁꯕꯁꯀ꯭ꯔꯥꯏꯕ ꯇꯧꯗ꯭ꯔꯤꯕ ꯑꯣꯏꯔꯒꯗꯤ ꯆꯦꯅꯦꯜ ꯑꯁꯤꯕꯨꯁꯨ ꯁꯕꯁꯀ꯭ꯔꯥꯏꯕ ꯇꯧꯁꯤꯟꯕꯤꯔꯝꯃꯨ꯫ ꯇꯨꯡꯗ ꯑꯅꯧꯕ ꯚꯤꯗꯤꯑꯣ ꯑꯃꯗ ꯑꯃꯨꯛ ꯊꯦꯡꯅꯔꯁꯤ꯫ ꯉꯁꯤꯒꯤ ꯑꯣꯏꯅꯗꯤ ꯃꯇꯥꯡ ꯑꯁꯤꯗ ꯂꯣꯏꯁꯤꯟꯖꯔꯤ꯫ ꯃꯌꯥꯝ ꯄꯨꯝꯅꯃꯛꯇꯒꯤ ꯀꯥꯏꯅꯕꯒꯤ ꯌꯥꯊꯪ ꯅꯤꯖꯔꯤ꯫